ꯉꯁꯤ ꯑꯩꯈꯣꯏꯅ ꯁ꯭ꯇꯦꯠꯃꯦꯟ ꯊꯣꯛꯏꯕꯁꯤ ꯑꯩꯈꯣꯏꯒꯤ ꯐꯦꯃꯤꯂꯤ ꯂꯩꯈꯤꯗꯕ, ꯑꯗꯨꯒ ꯑꯩꯈꯣꯏꯅ ꯉꯁꯤ ꯁ꯭ꯇꯦꯠꯃꯦꯟ ꯊꯣꯛꯏꯕꯁꯤ ꯑꯩꯈꯣꯏꯒꯤ ꯑꯍꯥꯟꯕ ꯑꯣꯏꯔꯝꯕ ꯌꯥꯏ, ꯂꯥꯁ ꯑꯣꯏꯔꯝꯕ ꯌꯥꯏ꯫ ꯑꯗꯨꯕꯨ ꯅꯈꯣꯏꯅ ꯅꯈꯣꯏꯒꯤ ꯑꯦꯔꯤꯌꯥꯗꯒꯤ ꯂꯥꯟꯊꯣꯛꯂꯒ ꯑꯩꯈꯣꯏꯒꯤ ꯑꯦꯔꯤꯌꯥꯗ ꯆꯪꯁꯤꯟꯒꯅꯤ ꯍꯥꯏꯔꯒꯗꯤ, ꯐꯣꯔꯁꯅ ꯅꯈꯣꯏꯕꯨ ꯈꯥꯝꯃꯒ ꯂꯩꯕꯗꯨ ꯅꯈꯣꯏꯒꯤ ꯅꯔꯥꯏꯕꯛ ꯐꯕꯅꯤ꯫ ꯂꯥꯜꯂꯛꯑꯣ, ꯊꯦꯡꯅꯒꯦ ꯍꯥꯏꯕꯅꯦ ꯑꯩꯈꯣꯏ꯫ ꯑꯦꯁ ꯑꯦ ꯚꯣꯂꯟꯇꯤꯌꯔ, ꯅꯈꯣꯏꯅ ꯑꯩꯈꯣꯏꯒꯤ ꯏꯆꯤꯟ ꯏꯅꯥꯎ, ꯑꯩꯒꯤ ꯏꯃꯨꯡ, ꯑꯩꯒꯤ ꯕ꯭ꯔꯥꯗꯔꯁꯤꯡꯕꯨ ꯇꯧꯈꯤꯕ ꯐꯤꯕꯝ, ꯇꯧꯔꯝꯃꯤꯕꯗꯨ ꯃꯤ ꯑꯣꯏꯕꯒꯤ ꯂꯤꯆꯠ ꯁꯥꯖꯠ ꯅꯠꯇꯦ꯫ ꯑꯩꯈꯣꯏꯅ ꯅ꯭ꯌꯨꯇ꯭ꯔꯦꯜꯗ ꯂꯩꯔꯛꯄꯁꯤ ꯀꯌꯥꯝ ꯀꯨꯏꯔꯦ? ꯈꯥꯡꯕ ꯉꯝꯗꯕꯤ ꯑꯩꯈꯣꯏ ꯊꯣꯛꯂꯛꯄꯅꯤ꯫ ꯑꯗꯨꯅ ꯅꯈꯣꯏꯅ ꯂꯩꯐꯝꯗ ꯇꯨꯃꯤꯟ ꯂꯩꯌꯨ꯫ ꯅꯈꯣꯏꯅ ꯀꯨꯀꯤꯂꯦꯟ ꯗꯤꯃꯥꯟ ꯇꯧꯔꯤꯕꯗꯨ ꯀꯗꯥꯏꯗꯅꯣ ꯑꯩꯈꯣꯏ ꯈꯪꯗꯦ꯫ ꯂꯩꯌꯣ ꯑꯗꯨꯗ, ꯂꯥꯛꯀꯅꯨ ꯑꯩꯈꯣꯏꯒꯤ ꯂꯝꯗ, ꯑꯩꯈꯣꯏꯒꯤ ꯂꯝꯗ ꯈꯣꯡ ꯊꯥꯔꯛꯀꯅꯨ꯫ ꯅꯈꯣꯏꯅ ꯄꯥꯝꯃꯤꯕꯒꯤ ꯃꯇꯨꯡ ꯏꯟꯅ ꯑꯩꯈꯣꯏꯅ ꯔꯦꯁꯄꯣꯟꯁ ꯐꯖꯅ ꯄꯤꯒꯅꯤ꯫ ꯕ꯭ꯂꯣꯀꯦꯠ ꯑꯁꯤ ꯍꯧꯕꯗ ꯉꯥꯏꯔꯤ, ꯇꯧꯔꯛꯈꯤꯒꯅꯤ꯫ ꯅꯈꯣꯏꯅ ꯄꯥꯝꯕꯗꯒꯤ ꯅꯈꯣꯏꯅ ꯕꯟ ꯕ꯭ꯂꯣꯀꯦꯠ ꯇꯧꯕꯗꯤ ꯌꯥꯏ, ꯑꯩꯈꯣꯏꯅ ꯇꯧꯔꯛꯄꯅ ꯅꯈꯣꯏꯅ ꯑꯩꯈꯣꯏꯒꯤ ꯂꯥꯏꯟ, ꯑꯩꯈꯣꯏꯒꯤ ꯕꯣꯔꯗꯔꯗ ꯍꯦꯟꯖꯤꯜꯂꯛꯀꯅꯤ ꯍꯥꯏꯕꯗꯨꯗꯤ ꯁꯨꯛꯑꯣꯏ ꯑꯣꯏꯊꯣꯛꯂꯣꯏ꯫ ꯑꯩꯈꯣꯏꯒꯤ ꯃꯤ ꯂꯩꯌꯦ, ꯑꯩꯈꯣꯏꯒꯤ ꯚꯣꯂꯟꯇꯤꯌꯔ ꯂꯩꯌꯦ, ꯅꯈꯣꯏ ꯀꯥꯎꯒꯅꯨ꯫ ꯍꯦꯟꯖꯤꯜꯂꯛꯑꯒꯗꯤ ꯅꯈꯣꯏꯅ ꯅꯁꯥꯅ ꯗꯥꯏꯇ ꯄꯨꯒꯗꯧꯕꯅꯤ꯫ ꯑꯗꯨꯒ ꯍꯦꯟꯗꯣꯛꯅ ꯁꯔꯀꯥꯔꯕꯨꯁꯨ ꯑꯩꯈꯣꯏ ꯍꯥꯏꯅꯤꯡꯉꯦ, ꯑꯩꯈꯣꯏꯒꯤ ꯑꯋꯥꯕꯁꯨ ꯈꯪꯕꯤꯌꯨ꯫ ꯁꯔꯀꯥꯔꯅ ꯃꯈꯣꯏꯒꯤ ꯊꯕꯛ ꯇꯧꯗꯦ ꯍꯥꯏꯕ ꯑꯩꯈꯣꯏ ꯍꯥꯏꯔꯣꯏ꯫ ꯃꯈꯣꯏꯅ ꯇꯧꯕ ꯌꯥꯕ, ꯊꯤꯕ ꯌꯥꯕ, ꯍꯨꯝꯕ ꯌꯥꯕ ꯍꯨꯝꯂꯝꯒꯅꯤ, ꯊꯤꯔꯝꯒꯅꯤ꯫ ꯑꯗꯨꯕꯨ ꯉꯁꯤ ꯐꯥꯎꯕ ꯊꯣꯛꯏꯕ ꯐꯥꯈꯤꯕ ꯃꯐꯝ ꯑꯗꯨꯗ ꯆꯪꯁꯤꯜꯂꯒ ꯇꯧꯗꯕꯤꯗ, ꯀꯔꯤꯒꯤꯅꯣ ꯍꯥꯏꯋꯦꯗ ꯄꯦꯁꯦꯟꯖꯔꯒꯤ ꯒꯥꯔꯤꯒꯨꯝꯅ ꯀꯦꯁꯄꯔꯅ ꯃꯤ ꯄꯨꯔꯒ ꯆꯠꯂꯒ ꯂꯩꯕꯗꯨ? ꯁꯔꯀꯥꯔ ꯑꯃ ꯑꯣꯏꯔꯒꯗꯤ ꯉꯁꯥꯏ ꯃꯤ ꯍꯥꯠꯂꯤꯕ ꯈꯨꯟ ꯑꯗꯨꯗ, ꯅꯤꯡꯊꯧ ꯑꯗꯨꯗ, ꯈꯨꯟꯖꯥ ꯑꯗꯨꯗ ꯆꯪꯁꯤꯜꯂꯒ ꯐꯥꯔꯒ ꯁ꯭ꯇꯦꯠꯃꯦꯟ ꯂꯧꯒꯗꯧꯕꯅꯤ꯫ ꯂꯧꯗꯕꯤꯗ ꯄ꯭ꯔꯖꯥꯕꯨ ꯑꯣꯏꯅ ꯍꯥꯏꯋꯦꯗ ꯗꯤꯁꯇꯔꯕ ꯇꯧꯕ, ꯃꯤ ꯄꯨꯔꯒ ꯆꯠꯂꯒ ꯂꯩꯕ, ꯑꯁꯤ ꯀꯔꯤꯅꯣ? ꯑꯩꯈꯣꯏ ꯄꯥꯎꯈꯨꯝ ꯄꯥꯝꯃꯤ꯫ ꯁꯔꯀꯥꯔꯕꯨ ꯑꯩꯈꯣꯏꯅ ꯍꯥꯏꯔꯤꯁꯤꯅ, ꯉꯁꯤ ꯐꯥꯎꯕ ꯇꯨꯝꯃꯒ ꯂꯩꯕ ꯀꯔꯤꯒꯤꯅꯣ? ꯑꯩꯈꯣꯏꯒꯤ ꯏꯃꯨꯡ, ꯑꯩꯈꯣꯏꯒꯤ ꯐꯦꯃꯤꯂꯤ ꯇꯝꯊꯤꯅ ꯍꯥꯠꯈꯤꯕꯗꯨ ꯃꯅꯤꯄꯨꯔꯗ ꯍꯥꯠꯄ ꯅꯠꯇ꯭ꯔꯣ? ꯃꯅꯤꯄꯨꯔꯗ ꯇꯧꯕ ꯅꯠꯇ꯭ꯔꯣ? ꯂꯤꯂꯣꯟ ꯋꯥꯏꯐꯩꯁꯤ ꯃꯅꯤꯄꯨꯔꯒꯤ ꯃꯦꯞꯀꯤ ꯃꯄꯥꯟꯗ ꯊꯣꯛꯈ꯭ꯔꯕ꯭ꯔꯣ? ꯌꯥꯅꯤꯡꯗꯦ꯫ ꯇꯨꯃꯤꯟꯅ ꯂꯩꯕꯁꯦ ꯑꯩꯈꯣꯏ ꯁꯨꯛꯌꯥ ꯌꯥꯅꯤꯡꯗꯦ꯫ ꯑꯩꯈꯣꯏ ꯃꯤꯆꯝꯅꯦ꯫ ꯃꯤꯆꯝꯅ ꯈꯣꯡꯖꯪ ꯆꯪꯁꯤꯜꯂꯛꯏꯁꯤ ꯀꯔꯤꯒꯤꯅꯣ? ꯃꯤꯆꯝꯅ ꯈꯨꯠꯂꯥꯏ ꯄꯥꯏꯔꯛꯏꯁꯤ ꯀꯔꯤꯒꯤꯅꯣ? ꯁꯔꯀꯥꯔꯅ ꯈꯪꯕꯤꯒꯗꯧꯕꯅꯤ꯫ ꯁꯔꯀꯥꯔꯅ ꯊꯕꯛ ꯄꯥꯡꯊꯣꯛꯇ꯭ꯔꯒꯗꯤ, ꯇꯧꯕꯤꯗ꯭ꯔꯒꯗꯤ, ꯁꯔꯀꯥꯔꯁꯨ ꯃꯤ ꯍꯥꯠꯄꯗꯨꯗ ꯏꯟꯚꯣꯜꯚ ꯑꯣꯏꯕ꯭ꯔꯥ? ꯑꯩꯈꯣꯏꯒꯤ ꯀꯣꯏꯁꯟꯅꯦ ꯁꯤ꯫ ꯁꯔꯀꯥꯔꯅꯁꯨ ꯄꯥꯎꯈꯨꯝ ꯄꯤꯕꯤꯌꯣ ꯁꯤꯗ꯫ ꯄꯨꯔꯤꯕ, ꯔꯦꯁꯄꯣꯟꯁꯤꯕꯜ ꯑꯣꯏꯔꯤꯕ ꯑꯩꯈꯣꯏꯒꯤ ꯑꯣꯅꯔꯦꯕꯜ CM ꯑꯣꯏꯔꯣ, ꯑꯣꯅꯔꯦꯕꯜ ꯍꯣꯝ ꯃꯤꯅꯤꯁꯇꯔ ꯑꯣꯏꯔꯣ, MLA ꯑꯣꯏꯔꯣ, ꯃꯤꯅꯤꯁꯇꯔ ꯑꯣꯏꯔꯣ, ꯄꯥꯎꯈꯨꯝ ꯅꯈꯣꯏꯅ ꯄꯤꯒꯗꯧꯕꯅꯤ꯫ ꯅꯈꯣꯏꯕꯨ ꯀꯅꯥꯅ ꯊꯥꯒꯠꯂꯤꯕꯅꯣ? ꯑꯩꯈꯣꯏ ꯄ꯭ꯔꯖꯥꯅ ꯊꯥꯒꯠꯄꯅꯦ꯫ ꯑꯩꯈꯣꯏꯒꯤ ꯂꯤꯗꯔ ꯑꯣꯏꯕꯤꯌꯣ, ꯑꯩꯈꯣꯏꯒꯤ ꯏꯃꯥ ꯂꯩꯕꯥꯛ ꯀꯟꯕꯤꯌꯣ, ꯑꯩꯈꯣꯏꯕꯨ ꯅꯨꯡꯉꯥꯏꯅ ꯐꯖꯅ ꯊꯝꯕꯤꯌꯣ ꯍꯥꯏꯅ ꯑꯩꯈꯣꯏꯅ ꯅꯈꯣꯏꯕꯨ ꯊꯥꯒꯠꯄꯅꯤ, ꯑꯩꯈꯣꯏꯅ ꯅꯈꯣꯏꯕꯨ ꯚꯣꯠ ꯄꯤꯔꯒ ꯀꯥꯍꯟꯕꯅꯤ꯫ ꯑꯗꯨꯒ ꯅꯈꯣꯏꯅ ꯄꯥꯋꯔꯗ ꯂꯥꯛꯈ꯭ꯔꯕ ꯃꯇꯨꯡꯗ ꯀꯔꯤꯒꯤꯅꯣ ꯑꯩꯈꯣꯏꯒꯤ ꯃꯤꯆꯝ ꯇꯔꯨꯛꯄꯨ ꯇꯝꯊꯤꯅ ꯍꯨꯏ, ꯁꯟ, ꯉꯥ ꯍꯥꯠꯄꯒꯨꯝꯅ, ꯀꯛꯄꯒꯨꯝꯅ ꯀꯛꯄꯤꯔꯒ ꯍꯧꯖꯤꯛꯐꯥꯎ ꯑꯩꯈꯣꯏ ꯂꯧꯊꯣꯛꯇ꯭ꯔꯤ? ꯅꯈꯣꯏꯁꯨ ꯈꯪꯂꯒ ꯂꯩ, ꯎꯔꯒ ꯂꯩ꯫ ꯑꯗꯨ ꯇꯧꯔꯤꯕ ꯈꯨꯟ ꯑꯗꯨꯗ ꯅꯈꯣꯏꯅ ꯆꯪꯁꯤꯟꯗ꯭ꯔꯒ, ꯐꯥꯖꯤꯟꯗ꯭ꯔꯒ, ꯀꯗꯥꯏꯗꯒꯤ ꯐꯥꯕꯅꯣ ꯍꯥꯏꯕ ꯈꯨꯟ ꯃꯦꯞ ꯂꯣꯏꯅꯃꯛ ꯑꯩꯈꯣꯏꯒꯤ ꯃꯅꯤꯄꯨꯔꯒꯤ ꯃꯅꯨꯡꯗ ꯂꯩꯕ ꯉꯥꯛꯇꯅꯤ꯫ ꯈꯪꯉꯤ꯫ ꯑꯦꯗꯤꯁꯅꯦꯜ ꯇꯨ ꯗꯦꯠ, ꯑꯩꯈꯣꯏꯒꯤ ꯁꯦꯟꯇ꯭ꯔꯦꯜ ꯒꯣꯔꯃꯦꯟ ꯂꯩꯃꯈꯣꯡꯒ ꯌꯥꯝꯅ ꯅꯛꯅꯕ ꯈꯨꯟ ꯑꯃꯅꯤ ꯑꯗꯨ꯫ ꯀꯔꯤꯒꯤꯅꯣ ꯅꯈꯣꯏꯅ ꯉꯁꯤ ꯐꯥꯎꯕ ꯀꯜꯄ꯭ꯔꯤꯠ ꯑꯣꯏꯕ ꯃꯤꯗꯨ ꯐꯥꯗꯣꯛꯄ ꯉꯝꯗꯕ? ꯑꯗꯨ ꯑꯣꯏꯔꯒꯗꯤ ꯍꯥꯠꯂꯤꯕ ꯃꯤꯗꯨ ꯅꯈꯣꯏꯁꯨ ꯏꯟꯚꯣꯜꯚ ꯑꯣꯏꯕ꯭ꯔꯥ? ꯅꯈꯣꯏꯅ ꯌꯥꯎꯔꯒ ꯏꯔꯥꯡꯁꯤ ꯁꯧꯒꯠꯍꯟꯕ꯭ꯔꯥ? ꯃꯌꯥꯝꯒꯤ ꯀꯣꯏꯁꯟꯅꯦ ꯁꯤ ꯁꯔꯀꯥꯔꯗ꯫ ꯃꯤꯆꯝ, ꯄ꯭ꯔꯖꯥ, ꯑꯩꯈꯣꯏꯅ ꯏꯔꯥꯡ ꯍꯧꯈꯤꯕ ꯂꯩꯇꯦ, ꯏꯔꯥꯡ ꯄꯥꯝꯕ ꯂꯩꯇꯦ꯫ ꯑꯗꯨꯕꯨ ꯑꯩꯒꯤ ꯏꯃꯨꯡꯗ, ꯑꯩꯒꯤ ꯈꯨꯟꯖꯥꯗ ꯊꯣꯛꯄ ꯇꯥꯔꯒꯗꯤ ꯑꯩꯈꯣꯏꯁꯨ ꯆꯣꯡꯊꯣꯛꯄ ꯇꯥꯕꯅꯤ꯫ ꯁꯔꯀꯥꯔꯗ ꯂꯤꯗꯔ ꯄꯥꯏꯔꯤꯕ ꯑꯣꯅꯔꯦꯕꯜ CM ꯑꯣꯏꯔꯣ, ꯑꯣꯅꯔꯦꯕꯜ ꯍꯣꯝ ꯃꯤꯅꯤꯁꯇꯔ ꯑꯣꯏꯔꯣ, ꯒꯣꯚꯔꯅꯔ ꯑꯣꯏꯔꯣ, ꯃꯥꯒꯤ ꯏꯃꯨꯡꯗ ꯊꯣꯛꯂꯒꯗꯤ ꯃꯥꯁꯨ ꯇꯨꯃꯤꯟꯅ ꯂꯩꯒꯗ꯭ꯔꯣ? ꯚꯦꯔꯤ ꯍꯪꯕ ꯌꯥꯕ ꯀꯣꯏꯁꯟ ꯑꯃꯅꯤ꯫ ꯈꯨꯝꯕꯤꯌꯣ꯫ ꯁꯔꯀꯥꯔ ꯄꯥꯏꯔꯤꯕ ꯌꯥꯅꯤꯡꯗꯦ, ꯑꯩꯈꯣꯏ ꯄꯦꯟꯗꯦ꯫ ꯑꯩꯈꯣꯏꯒꯤ ꯁꯦꯟꯇꯤꯃꯦꯟ, ꯑꯩꯈꯣꯏꯒꯤ ꯋꯥꯈꯜ, ꯂꯥꯟꯅꯦ, ꯌꯥꯏ꯫ ꯑꯩꯈꯣꯏꯒꯤ ꯃꯤꯁꯨ ꯁꯤꯒꯅꯤ, ꯃꯥꯒꯤ ꯃꯤꯁꯨ ꯁꯤꯒꯅꯤ꯫ ꯑꯗꯨꯕꯨ ꯂꯥꯟ ꯍꯧꯗ꯭ꯔꯤꯉꯩꯗ, ꯊꯣꯛꯇ꯭ꯔꯤꯉꯩꯗ, ꯃꯤꯆꯝꯕꯨ, ꯄ꯭ꯔꯖꯥꯕꯨ ꯅꯈꯣꯏꯒꯤ so-called the refugee Kuki militant ꯅꯈꯣꯏꯅ ꯁ꯭ꯄꯣꯟꯁꯔ ꯇꯧꯕ꯭ꯔꯥ ꯇꯧꯗꯕ꯭ꯔꯥ ꯅꯈꯣꯏꯅ ꯈꯪꯉꯤ꯫ ꯃꯈꯣꯏꯅ ꯇꯧꯊꯣꯛꯂꯛꯂꯤꯕ ꯊꯕꯛ ꯉꯁꯤ ꯐꯥꯎꯕ ꯁꯔꯀꯥꯔꯅ ꯀꯔꯤꯒꯤꯅꯣ ꯇꯨꯃꯤꯟꯅ ꯂꯩꯔꯤꯕ? ꯑꯩꯈꯣꯏ ꯌꯥꯅꯤꯡꯗꯦ ꯍꯥꯏꯕꯁꯤ ꯑꯩꯈꯣꯏꯒꯤ ꯚꯣꯂꯟꯇꯤꯌꯔ ꯁꯥꯏꯠꯇꯒꯤ, ꯐꯦꯃꯤꯂꯤꯒꯤ ꯁꯥꯏꯠꯇꯒꯤ, ꯑꯦꯁ ꯅꯥꯒꯥ ꯑꯩꯈꯣꯏ ꯁ꯭ꯇꯦꯠꯃꯦꯟ ꯊꯣꯛꯄꯅꯤ꯫ ꯑꯁꯤꯗꯒꯤ ꯍꯦꯟꯅ ꯁꯥꯊꯤꯅ ꯈꯣꯡ ꯆꯪꯕꯁꯨ ꯌꯥꯏ꯫ ꯁꯔꯀꯥꯔꯅ ꯃꯇꯝ ꯆꯥꯅ ꯊꯕꯛ ꯄꯥꯡꯊꯣꯛꯄꯤꯌꯨ꯫ ꯅꯈꯣꯏ ꯇꯨꯝꯃꯒ ꯂꯩꯒꯅꯨ, ꯐꯝꯃꯒ ꯂꯩꯒꯅꯨ꯫ ꯅꯪꯒꯤ ꯁ꯭ꯇꯦꯇꯁ, ꯅꯪꯒꯤ ꯆꯤꯌꯔ, ꯅꯪꯒꯤ ꯐꯝꯐꯝ ꯀꯟꯅꯅꯕ ꯋꯥꯈꯟꯗꯨ ꯊꯥꯗꯣꯛꯄꯤꯔꯦ ꯍꯥꯏꯔꯒ ꯑꯩꯈꯣꯏꯒꯤ ꯏꯃꯥ ꯂꯩꯕꯥꯛ ꯑꯁꯤ ꯀꯃꯥꯏꯅ ꯀꯟꯁꯤꯔꯥ? ꯀꯃꯥꯏꯅ ꯄ꯭ꯔꯖꯥꯕꯨ ꯑꯩꯈꯣꯏ ꯂꯩꯌꯦ ꯍꯥꯏꯕꯒꯤ ꯁꯦꯀ꯭ꯌꯨꯔꯤꯇꯤ ꯑꯦꯁꯨꯔꯦꯟꯁ ꯀꯃꯥꯏꯅ ꯄꯤꯁꯤꯔꯥ ꯍꯥꯏꯕꯒꯤ ꯋꯥꯈꯟꯗ ꯈꯜꯂꯦ ꯍꯥꯏꯔꯒ ꯅꯈꯣꯏ ꯈꯣꯡ ꯊꯥꯡꯕꯤꯌꯨ ꯍꯥꯏꯕꯁꯤ ꯃꯤꯗꯤꯌꯥꯒꯤ ꯃꯃꯥꯡꯗ ꯅꯈꯣꯏꯕꯨ ꯈꯪꯍꯟꯖꯕꯅꯤ꯫